Welcome, have a nice day. ꯑꯗꯨꯅ ꯑꯩꯒꯤ ꯚꯤꯗꯤꯑꯣꯕꯨ ꯌꯦꯡꯕꯤꯔꯤꯕ ꯄꯨꯝꯅꯃꯛꯄꯨ ꯑꯩꯅ ꯏꯀꯥꯏ ꯈꯨꯝꯅꯖꯔꯤ꯫ ꯑꯩꯅ ꯉꯔꯥꯡ ꯑꯩ ꯍꯣꯖꯥꯏꯗ ꯒꯣꯀꯨꯜ ꯎꯅꯕ ꯂꯥꯛꯀꯅꯤ ꯍꯥꯏꯗꯣ, ꯑꯩ ꯍꯧꯖꯤꯛ ꯒꯣꯀꯨꯜ ꯎꯅꯕ ꯂꯥꯛꯏ꯫ ꯑꯗꯨꯕꯨ ꯍꯧꯖꯤꯛ ꯑꯩ ꯒꯣꯀꯨꯜ ꯊꯤꯕ ꯆꯠꯂꯨꯗꯣꯏꯅꯤ꯫ ꯑꯗꯨꯒ ꯑꯩꯅ ꯂꯩꯔꯤꯕ ꯃꯐꯝꯁꯦ ꯃꯌꯥꯝ ꯌꯦꯡꯕꯤꯌꯣ꯫ ꯍꯥꯏꯕꯗꯤ ꯀꯝꯄꯤꯇꯤꯁꯟ ꯀꯩꯀꯩ, ꯐꯦꯁꯟ ꯁꯣ, ꯑꯗꯨ ꯑꯗꯥ ꯃꯣꯏ꯫ ꯍꯧꯖꯤꯛ ꯑꯩ ꯒꯣꯀꯨꯜ ꯊꯤꯕ ꯆꯠꯂꯨꯔꯒꯦ꯫ Let's go. ꯑꯩ ꯒꯣꯀꯨꯜ ꯂꯩꯕ ꯃꯐꯝꯗꯣ ꯌꯧꯔꯦ, ꯑꯗꯨ ꯉꯥꯏꯍꯥꯛ ꯂꯩꯔꯒ ꯆꯠꯂꯛꯑꯒꯦ ꯃꯌꯥꯝꯗ꯫ ꯍꯧꯖꯤꯛ ꯀꯀꯥ ꯒꯣꯀꯨꯜꯒ ꯎꯅꯔꯦ꯫ ꯅꯨꯡꯉꯥꯏꯀꯣ? ꯍꯥꯏ, ꯑꯩꯒꯤ ꯂꯚꯂꯤ ꯁꯤꯁꯇꯔꯒꯤ ꯐ꯭ꯔꯦꯟꯁꯤꯡ, ꯑꯗꯨꯒ ꯃꯥꯒꯤ ꯐꯦꯁꯕꯨꯛ ꯄꯦꯖꯇ ꯇꯤꯟꯅꯕ ꯇꯣꯉꯥꯟ ꯇꯣꯉꯥꯟꯕ, ꯑꯗꯒꯤ ꯏꯟꯁꯇꯥꯒ꯭ꯔꯥꯝꯗ ꯂꯣꯏꯅꯔꯤꯕ, ꯑꯗꯩ ꯐꯣꯂꯣꯋꯔꯁꯤꯡ ꯄꯨꯝꯅꯃꯛꯇ very love to all of you. Thank you ꯍꯥꯏꯔꯣ꯫ ꯅꯨꯡꯉꯥꯏꯔꯤ꯫ ꯍꯣꯖꯥꯏꯁꯦ ꯑꯩ ꯁꯦꯀꯦꯟ ꯇꯥꯏꯝ ꯑꯣꯏꯗꯣꯏꯅꯦ ꯑꯩꯒꯤ ꯂꯥꯛꯄꯁꯦꯀꯣ꯫ ꯐꯥꯔꯁ ꯇꯥꯏꯝ ꯂꯥꯛꯄꯗꯗꯤ that was before 14, 15 yearsꯀꯨꯝꯕ ꯃꯃꯥꯡꯗ ꯑꯃꯨꯛ ꯂꯥꯛꯑꯝꯃꯦ꯫ ꯑꯗꯨꯗꯤ ꯌꯥꯝ ꯀꯩꯅꯣ, ꯍꯥꯏꯗꯤ ꯑꯩ ꯀꯩꯝ ꯈꯪꯗꯦ ꯃꯐꯝ ꯐꯥꯎ꯫ ꯑꯗꯒꯤ ꯆꯍꯤ 15, 20, 14, 15ꯁꯤꯗꯗꯤ ꯑꯑꯣꯟꯕꯁꯨ ꯌꯥꯝ ꯂꯩꯔꯝꯃꯦ꯫ ꯍꯟꯗꯛ ꯂꯥꯛꯄꯁꯦ ꯌꯥꯝ ꯅꯨꯡꯉꯥꯏ꯫ ꯃꯐꯝ ꯌꯨꯝꯁꯤꯗꯩꯁꯤꯗ ꯂꯩꯕ, ꯑꯩꯒꯤ ꯏꯆꯜ ꯑꯅꯧꯕꯤ, ꯑꯗꯒꯤ ꯏꯆꯦ ꯍꯣꯏ, ꯀꯀꯥ ꯍꯣꯏ, ꯑꯗꯨꯒ ꯁꯤꯗꯩꯁꯤꯗ ꯂꯩꯔꯝꯕ ꯃꯤꯁꯤꯡ ꯍꯥꯏꯇꯥꯔꯦꯀꯣ, ꯃꯌꯥꯝ ꯌꯥꯝ welcome ꯇꯧꯕꯤ, ꯌꯥꯝ ꯅꯨꯡꯁꯤꯕꯤ, ꯁꯤꯒꯤꯗꯃꯛꯇꯁꯨ ꯌꯥꯝ ꯅꯨꯡꯉꯥꯏ꯫ ꯃꯣꯏꯅ ꯍꯦꯟꯅ ꯇꯧꯕꯤꯕꯁꯤꯅ ꯃꯔꯝ ꯑꯣꯏꯔꯀꯥꯟꯗ ꯑꯩꯈꯣꯏꯅ ꯍꯦꯟꯅ ꯏꯀꯥꯏꯖꯩ꯫ ꯑꯩꯅ ꯑꯃꯨꯛ ꯃꯣꯏꯗ ꯍꯥꯏꯅ, sometimes ꯅꯈꯣꯏꯅ ꯁꯪꯉꯀꯥꯟꯗ ꯏꯝꯐꯥꯜꯗꯒ ꯂꯥꯛꯑꯒꯗꯤ, ꯑꯩꯈꯣꯏꯅꯁꯨ ꯑꯃꯨꯛ ꯀꯩ ꯍꯥꯏꯇꯥꯔꯦ, ꯃꯌꯥꯝꯕꯨ ꯁꯨꯝ ꯀꯣꯏꯕꯒꯤ ꯅꯠꯇ꯭ꯔꯒꯅ ꯁꯦꯕꯥ ꯇꯧꯕꯒꯤ ꯈꯤꯇꯪ ꯃꯇꯦꯡ ꯄꯥꯡꯕꯒꯤ ꯇꯥꯏꯃꯤꯡ ꯑꯃ ꯐꯪꯉꯒꯗꯤ ꯑꯩ ꯁꯣꯏꯗꯅ ꯄꯥꯡꯖꯒꯦꯅ ꯍꯥꯏꯅꯤ꯫ ꯑꯗꯨꯒ ꯀꯩꯒꯨꯝꯕ ꯅꯪꯁꯨ ꯂꯥꯛꯑꯒꯗꯤꯀꯣ, ꯀꯀꯥꯅ ꯀꯣꯏꯕ ꯃꯌꯥꯝ ꯄꯨꯕꯤ꯫ ꯒꯨꯍꯥꯇꯤꯗ ꯂꯥꯛꯑꯁꯨ ꯑꯩꯈꯣꯏꯗ ꯆꯪꯉꯣ꯫ ꯑꯣꯀꯦ, ꯅꯪ ꯒꯨꯍꯥꯇꯤꯗꯩꯔꯣ? ꯒꯨꯍꯥꯇꯤꯗꯩ ꯍꯧꯖꯤꯛ ꯂꯥꯛꯏꯅꯦ꯫ ꯍꯧꯖꯤꯛꯇ ꯊꯨꯡꯉꯔꯦ꯫ ꯑꯣ, ꯍꯧꯖꯤꯛꯇ ꯊꯨꯡꯉꯤꯅꯦꯕ꯫ ꯒꯨꯍꯥꯇꯤꯗꯤ I'll be going to Guwahati by tomorrow, ꯍꯌꯦꯡ ꯆꯠꯂꯅꯤꯀꯣ꯫ ꯑꯗꯨꯒ ꯅꯣꯡꯃ ꯑꯃ ꯂꯩꯔꯒ ꯗꯦꯠ 12ꯇ ꯏꯝꯐꯥꯜꯒꯤꯗ ꯑꯃꯨꯛ ꯊꯥꯖꯕ꯫ ꯑꯗꯨꯃꯥꯏꯅ ꯇꯧꯋꯤ꯫ ꯁꯣ, ꯅꯪꯒꯤ ꯃꯤꯡ ꯈꯪꯗ꯭ꯔꯤ ꯑꯝꯇ ꯍꯥꯏꯔꯣ꯫ ꯑꯟꯖꯂꯤ꯫ ꯑꯟꯖꯂꯤ ꯗꯦꯕꯤ꯫ ꯑꯟꯖꯂꯤ ꯗꯦꯕꯤ꯫ ꯍꯥꯏ꯫ ꯑꯟꯖꯂꯤꯁꯦ ꯌꯥꯝ ꯐꯖꯩꯀꯣ꯫ ꯃꯁꯛꯁꯨ ꯌꯥꯝ ꯐꯖꯩ꯫ ꯀ꯭ꯂꯥꯁ ꯀꯌꯥ ꯀꯥꯔꯦ? 4꯫ ꯁꯣ꯫ ꯑꯩꯅ ꯈ꯭ꯋꯥꯏꯗꯩ ꯄꯥꯝꯕ ꯑꯦꯛꯇꯔꯅꯤ ꯀꯀꯥ ꯒꯣꯀꯨꯜꯁꯦ꯫ ꯑꯣꯀꯦ꯫ Thank you. ꯍꯧꯖꯤꯛ ꯎꯕ ꯐꯪꯉꯦ ꯍꯥꯏꯕ꯫ ꯍꯧꯖꯤꯛ ꯎꯕ ꯐꯪꯉꯦ꯫ ꯃꯌꯥꯝ ꯔꯤꯌꯦꯜ ꯎꯅꯕꯒꯤ ꯅꯨꯡꯉꯥꯏꯀꯣ꯫ ꯑꯩꯈꯣꯏ ꯅꯨꯄꯥꯗꯤ ꯅꯨꯡꯉꯥꯏ꯫ ꯐꯣꯟꯗ, ꯉꯁꯥꯏꯗꯒꯤ ꯄ꯭ꯂꯦꯟꯗ ꯂꯥꯛꯄꯗꯒꯤ ꯑꯗꯨꯝ ꯌꯦꯡꯅ ꯂꯩꯔꯕꯅꯤꯅ꯫ ꯑꯣꯀꯦ꯫ ꯄꯨꯝꯅꯃꯛ꯫ ꯑꯩꯒꯤ one of the biggest fan ꯍꯥꯏꯇꯥꯔꯦ, ꯌꯥꯝ ꯅꯨꯡꯁꯤ꯫ ꯏꯆꯥꯒꯨꯝꯕꯅꯦ ꯁꯝꯅ ꯍꯥꯏꯔꯀꯥꯟꯗ꯫ ꯀ꯭ꯂꯥꯁ ꯀꯌꯥ ꯀꯥꯔꯦꯕ? 4꯫ 4꯫ ꯑꯩꯒꯤ ꯏꯆꯥꯅꯨꯄꯥ ꯀ꯭ꯂꯥꯁ ꯇꯝꯗꯣꯏꯅꯦ꯫ ꯃꯥ 4ꯅꯦ, ꯑꯩ ꯏꯆꯥꯒꯨꯝꯕꯅꯦ꯫ ꯂꯥꯏꯔꯤꯛ ꯀꯟꯅ ꯇꯝꯃꯣ, ꯐꯤꯂꯝꯁꯨ ꯃꯌꯥꯝ ꯌꯦꯡꯉꯣ꯫ ꯑꯗꯨꯒ ꯀꯩ ꯍꯥꯏꯇꯥꯔꯦ, ꯆꯤꯆꯦ ꯍꯣꯏ, ꯅꯦꯅꯦ ꯍꯣꯏ, ꯕꯕꯥ ꯍꯣꯏ, ꯗꯗꯥ ꯍꯣꯏ, ꯀꯀꯥ ꯍꯣꯏ, ꯑꯃ ꯍꯣꯏꯀꯣ꯫ ꯀꯀꯥ ꯒꯣꯀꯨꯜꯒꯤ ꯚꯤꯗꯤꯑꯣ, ꯏꯁꯩ, ꯐꯤꯂꯝ ꯀꯩꯀꯩ ꯑꯗꯨꯝ ꯌꯦꯡꯉ ꯂꯩ꯫ ꯑꯩ ꯑꯟꯖꯂꯤ ꯂꯥꯛꯑꯦꯅ ꯑꯩꯁꯦ ꯉꯥꯛꯇꯪ ꯇꯧꯔꯝꯕꯅꯦ, ꯍꯤꯞꯊꯔꯨꯔꯕꯅꯦ ꯍꯥꯏꯇꯥꯔꯦ꯫ ꯌꯥꯝ ꯇꯁꯦꯡꯅ ꯍꯥꯏꯔꯀꯥꯟꯗ ꯅꯨꯡꯁꯤꯕ ꯏꯆꯥ ꯑꯃ ꯂꯥꯛꯄꯒꯤ ꯑꯩꯈꯣꯏꯁꯨ ꯌꯥꯝ ꯅꯨꯡꯉꯥꯏ꯫ Thank you. ꯑꯩꯒꯤ ꯃꯌꯥꯝ, ꯑꯩꯅ ꯒꯣꯀꯨꯜ ꯑꯦꯛꯇꯔꯁꯦ ꯎꯠꯆꯔꯕꯅꯤꯅ follow and like and share ꯇꯧꯕ ꯀꯥꯎꯕꯤꯅꯨ꯫ Bye bye. Bye bye.